ꯍꯜꯂꯣ ꯃꯌꯥꯝ, ꯃꯌꯥꯝꯕꯨ ꯑꯍꯥꯟꯕꯃꯛꯇꯗ ꯇꯔꯥꯝꯅ ꯑꯣꯛꯆꯔꯤ꯫ ꯑꯗꯨꯒ ꯉꯁꯤꯒꯤ ꯚꯤꯗꯤꯑꯣꯁꯤꯗꯤ ꯂꯥꯏ ꯍꯔꯥꯎꯕꯒꯤ ꯅꯍꯥꯟ ꯑꯃꯨꯛ ꯃꯃꯥꯡꯗ ꯊꯥꯒꯠꯆꯈꯤꯕꯗꯨꯒꯤ ꯃꯈꯥ ꯑꯅꯤꯁꯨꯕ ꯄꯥꯔꯠꯇꯣ ꯃꯌꯥꯝ ꯑꯩ ꯄꯥꯊꯣꯛꯆꯔꯛꯀꯦ꯫ ꯄꯨꯟꯅ ꯈꯪꯃꯤꯟꯅꯔꯁꯤ, ꯇꯥꯃꯤꯟꯅꯔꯁꯤ꯫ ꯂꯥꯏ ꯍꯔꯥꯎꯕꯒꯤ ꯅꯨꯡꯒꯤ ꯑꯣꯏꯕ ꯊꯧꯔꯝ꯫ ꯂꯥꯏ ꯍꯔꯥꯎꯕꯒꯤ ꯑꯌꯨꯛ ꯑꯉꯟꯕꯗ ꯄꯦꯅꯥ ꯁꯛꯄꯅ ꯌꯥꯀꯩꯔꯣꯜ ꯁꯛꯇꯨꯅ ꯂꯥꯏ ꯌꯥꯀꯩꯒꯅꯤ꯫ ꯂꯥꯏ ꯌꯥꯀꯩꯔꯕ ꯃꯇꯨꯡꯗ ꯂꯥꯏ ꯂꯨꯛ ꯆꯟꯒꯅꯤ꯫ ꯅꯨꯡꯊꯤꯜꯗ ꯃꯥꯏꯕꯤꯅ ꯂꯩꯃꯥꯡꯗ ꯖꯒꯣꯏ ꯑꯣꯛꯄ ꯁꯥꯒꯅꯤ꯫ ꯖꯒꯣꯏ ꯑꯣꯛꯄ ꯁꯥꯗꯅ ꯀꯅꯥꯒꯨꯝꯕ ꯑꯃꯠꯇꯅ ꯖꯒꯣꯏ ꯁꯥꯕ ꯌꯥꯗꯦ꯫ ꯖꯒꯣꯏ ꯑꯣꯛꯄ ꯁꯥꯔꯒ ꯃꯊꯪꯗ ꯂꯩꯔꯣꯏ ꯍꯟꯖꯕ ꯍꯤꯗꯪꯅ ꯂꯩ ꯂꯥꯡꯒꯅꯤ꯫ ꯂꯩ ꯂꯥꯡꯕꯒꯤ ꯃꯑꯣꯡꯗꯤ ꯑꯍꯥꯟꯕꯗ ꯅꯨꯄꯥꯔꯣꯝꯒꯤ ꯆꯣꯡꯈꯣꯡꯗ ꯂꯩ ꯂꯥꯡꯒꯅꯤ, ꯃꯊꯪꯗ ꯂꯥꯏꯒꯤ ꯆꯨꯡꯗ, ꯃꯊꯪꯗ ꯃꯥꯏꯕ, ꯃꯊꯪꯗ ꯄꯦꯅꯥ ꯈꯣꯡꯕꯗ ꯂꯩ ꯂꯥꯡꯂꯒ ꯑꯍꯟꯗꯒꯤ ꯍꯧꯔꯒ ꯃꯊꯪ ꯃꯊꯪ ꯂꯥꯏꯅꯤꯡꯊꯧꯒꯤ ꯂꯩꯃꯟ ꯌꯦꯟꯒꯅꯤ꯫ ꯑꯗꯨꯒ ꯂꯥꯏꯔꯦꯝꯕꯤꯒꯤꯔꯣꯝꯗꯁꯨ ꯂꯥꯏꯔꯦꯝꯕꯤꯒꯤ ꯆꯣꯡꯈꯣꯡꯗ ꯂꯩ ꯀꯠꯂꯕ ꯃꯇꯨꯡ ꯃꯥꯏꯕꯤꯗꯒꯤ ꯍꯧꯔꯒ ꯅꯨꯄꯤꯒꯤ ꯐꯝꯁꯥꯡꯗ ꯑꯍꯟꯗꯒꯤ ꯃꯊꯪ ꯃꯊꯪ ꯂꯥꯏꯔꯦꯝꯕꯤꯒꯤ ꯂꯩꯃꯟ ꯌꯦꯟꯒꯅꯤ꯫ ꯂꯩ ꯂꯥꯡꯕ ꯂꯣꯏꯔꯒ ꯃꯥꯏꯕꯅ ꯂꯨꯆꯤꯡꯗꯨꯅ ꯐꯤꯔꯣꯏ ꯁꯨꯅ ꯁꯦꯠꯄ ꯃꯤꯁꯤꯡꯅ ꯄꯨꯡ ꯌꯥꯎꯅ ꯂꯥꯏꯕꯨꯡꯒꯤ ꯁꯟꯊꯣꯡ ꯄꯥꯡꯕꯗ ꯍꯣꯏ ꯂꯥꯎꯒꯅꯤ꯫ ꯍꯣꯏ ꯂꯥꯎꯕꯒꯤ ꯃꯔꯣꯜꯗꯤ ꯍꯧ ꯍꯦ ꯍꯣꯏ ꯍꯥ ꯍꯥ, ꯍꯦꯔꯤꯜꯂꯣ, ꯍꯦꯔꯤꯜꯂꯥ ꯍꯌꯨ ꯇꯦ ꯈꯨꯂꯥꯏ ꯇꯦ, ꯍꯦ ꯍꯌꯥ ꯍꯦ, ꯁꯤꯕꯨ ꯊꯣꯏꯅ ꯍꯔꯥꯎꯕ ꯂꯩꯕꯔꯥ ꯂꯩꯕꯅꯦ, ꯁꯦ ꯁꯦ ꯅꯁꯦ, ꯁꯌꯥ ꯅꯁꯦ ꯗꯥ꯫ ꯍꯣꯏ ꯂꯥꯎꯕ ꯂꯣꯏꯔꯒ ꯂꯥꯏꯕꯧꯂꯥ ꯊꯥꯗꯨꯅ ꯂꯥꯏꯕꯧ ꯆꯣꯡꯒꯅꯤ, ꯑꯅꯣꯏꯔꯣꯜ ꯁꯛꯀꯅꯤ꯫ ꯄꯦꯅꯥ ꯈꯣꯡꯕꯅ ꯑꯅꯣꯏꯔꯣꯜ ꯁꯛꯂꯤꯉꯩꯗ ꯃꯥꯏꯕꯤꯅ ꯂꯥꯏꯕꯧ ꯈꯨꯊꯦꯛꯀꯤ ꯃꯔꯝ ꯃꯌꯥꯝꯗ ꯇꯥꯛꯇꯨꯅ ꯁꯥꯒꯅꯤ꯫ ꯑꯅꯣꯏꯔꯣꯜꯒꯤ ꯃꯔꯣꯜꯗꯤ ꯍꯩꯌꯤꯉꯩꯗ ꯅꯣꯏꯕꯗꯤ ꯃꯩꯅ ꯋꯥꯏꯕ ꯅꯣꯏꯌꯦ, ꯇꯥꯡꯅ ꯁꯝꯅ ꯅꯣꯏꯕꯗꯤ ꯃꯥꯂꯦꯝꯗ ꯅꯣꯏꯌꯦ, ꯃꯗꯥꯏꯃꯗ ꯅꯣꯏꯌꯦ꯫ ꯃꯊꯪꯗ ꯂꯥꯏꯔꯦꯜ ꯃꯊꯦꯛ ꯆꯠꯂꯒ ꯋꯥꯀꯣꯜ ꯁꯛꯀꯅꯤ꯫ ꯋꯥꯀꯣꯜ ꯏꯁꯩꯗꯤ ꯋꯥꯀꯣꯜꯂꯣ ꯋꯥꯀꯣꯜꯂꯣ, ꯋꯥꯀꯣꯜꯅ ꯀꯥꯞꯄ ꯂꯤꯀꯥꯞꯅ ꯋꯥꯀꯣꯜ ꯇꯅꯣꯏ ꯅꯣꯏ꯫ ꯃꯊꯪꯗ ꯂꯥꯏꯕꯨꯡꯗ ꯁꯥꯟꯅꯔꯤꯕ ꯂꯥꯏꯕꯨ ꯁꯪꯒꯥꯏ ꯃꯅꯨꯡꯗ ꯄꯨꯁꯤꯟꯒꯅꯤ, ꯑꯗꯨꯒ ꯄꯦꯅꯥꯅ ꯐꯃꯥꯡ ꯆꯪꯗꯨꯅ ꯅꯥꯎꯁꯨꯝꯒꯅꯤ꯫ ꯍꯥꯏꯔꯤꯕ ꯊꯧꯔꯝ ꯄꯔꯦꯡ ꯑꯁꯤ ꯅꯣꯡꯃꯒꯤ ꯑꯣꯏꯕꯅꯤ꯫ ꯃꯇꯝ ꯁꯥꯡꯅ ꯂꯥꯏ ꯍꯔꯥꯎꯕ꯫ ꯃꯇꯝ ꯁꯥꯡꯅ ꯂꯥꯏ ꯍꯔꯥꯎꯔꯕꯗꯤ ꯍꯨꯝꯅꯤ, ꯃꯉꯥꯅꯤ, ꯇꯔꯦꯠꯅꯤ, ꯃꯥꯄꯜꯅꯤ ꯆꯟꯕꯗ ꯁꯔꯣꯏ ꯈꯥꯡꯒꯅꯤ, ꯑꯗꯨꯒ ꯃꯥꯄꯜꯅꯤ ꯆꯟꯕ ꯅꯠꯇ꯭ꯔꯒ 11ꯅꯤ ꯆꯟꯕꯗ ꯀꯪꯂꯩ ꯊꯣꯛꯇꯨꯅ ꯂꯥꯏ ꯅꯨꯄꯤ ꯊꯤꯒꯅꯤ꯫ ꯑꯗꯨꯒ ꯃꯌꯥꯝ ꯂꯥꯏ ꯅꯨꯄꯤ ꯊꯤꯕꯒꯤ ꯊꯧꯔꯝꯁꯤꯗꯤ ꯍꯔꯥꯎꯕ ꯃꯈꯜ ꯈꯦꯠꯅꯕꯒꯤ ꯃꯇꯨꯡ ꯏꯟꯅ ꯂꯥꯏ ꯅꯨꯄꯤ ꯊꯤꯕ ꯊꯤꯗꯕꯁꯨ ꯂꯩꯈ꯭ꯔꯦ꯫ ꯑꯗꯨꯒ ꯑꯗꯨꯒꯤꯗꯤ ꯊꯣꯏꯅ ꯍꯥꯏꯖꯔꯔꯣꯏꯒꯦ꯫ ꯑꯗꯨꯒ ꯀꯪꯂꯩ ꯊꯣꯛꯄ ꯂꯥꯏ ꯅꯨꯄꯤ ꯊꯤꯕ ꯍꯥꯏꯕꯁꯤꯒꯤ ꯃꯇꯥꯡꯗ ꯑꯣꯏꯅ ꯑꯗꯨꯝ ꯃꯈꯥ ꯆꯠꯊꯔꯒ ꯄꯥꯊꯖꯔꯛꯑꯒꯦ꯫ ꯀꯪꯂꯩ ꯊꯣꯛꯄ꯫ ꯍꯣꯏ ꯂꯥꯎꯕ ꯂꯣꯏꯔꯒ ꯃꯥꯏꯕꯤꯁꯤꯡꯅ ꯂꯩꯃꯥꯡꯗ ꯖꯒꯣꯏ ꯁꯥꯒꯅꯤ꯫ ꯂꯥꯏ ꯇꯣꯡꯂꯛꯄ ꯃꯇꯝꯗ ꯄꯨꯡꯁꯨ ꯄꯦꯅꯥꯁꯨ ꯉꯥꯏꯍꯥꯛ ꯂꯦꯞꯂꯒ ꯂꯩꯄꯥꯎ ꯉꯥꯏꯍꯥꯛ ꯇꯥꯒꯅꯤ꯫ ꯃꯊꯪꯗ ꯈꯣꯏꯔꯤ ꯐꯥꯕꯒ ꯂꯣꯌꯥ ꯔꯥꯛꯄꯒ ꯃꯨꯛꯅꯥ ꯁꯥꯟꯅꯕꯒꯤ ꯃꯑꯣꯡ ꯇꯧꯒꯅꯤ꯫ ꯃꯨꯛꯅꯥ ꯁꯤꯟꯅ ꯁꯤꯟꯅꯅ ꯊꯔꯣ ꯍꯥꯏꯅ ꯍꯥꯏꯔꯒ ꯃꯊꯪꯗ ꯀꯥꯡꯖꯩ ꯁꯥꯟꯅꯒꯦ ꯍꯥꯏꯔꯛꯄ ꯃꯇꯝꯗꯨꯗ ꯀꯥꯡꯖꯩ ꯀꯥꯡꯗ꯭ꯔꯨꯝ ꯄꯤꯒꯅꯤ꯫ ꯀꯥꯡꯖꯩ ꯁꯥꯟꯅꯕꯒꯤ ꯃꯑꯣꯡꯗꯤ ꯑꯍꯥꯟꯕꯗ ꯊꯥꯡꯖꯤꯡꯂꯣꯝꯗ ꯊꯣꯝꯒꯅꯤ, ꯀꯥꯡꯗ꯭ꯔꯨꯝ ꯈꯨꯜꯂꯒ ꯃꯥꯔꯖꯤꯡꯂꯣꯝꯗ, ꯃꯊꯪꯗ ꯋꯥꯡꯕ꯭ꯔꯦꯟꯂꯣꯝꯗ, ꯃꯊꯪꯗ ꯀꯧꯕ꯭ꯔꯨꯂꯣꯝꯗ, ꯑꯔꯣꯏꯕ ꯑꯣꯏꯅ ꯂꯥꯏꯁꯪ ꯃꯅꯨꯡꯂꯣꯝꯗ ꯊꯣꯝꯖꯤꯟꯒꯅꯤ꯫ ꯃꯊꯪꯗ ꯀꯥꯡꯖꯩ ꯑꯗꯨ ꯌꯦꯠ ꯊꯪꯕ ꯂꯦꯡꯕꯥꯟꯗ ꯊꯥꯡꯒꯠꯇꯨꯅ ꯏꯁꯩ ꯁꯛꯀꯅꯤ꯫ ꯏꯁꯩꯗꯤ, "ꯇꯨꯕꯤ ꯆꯤꯡꯂꯥꯏ ꯂꯩꯃ ꯍꯥ ꯀꯗꯦꯡ ꯉꯥꯟꯕꯤꯗꯤ ꯏꯁꯥꯅꯧ, ꯁꯥꯅꯧꯗꯒꯤ ꯏꯌꯥ ꯇꯝꯐꯥ ꯏꯅꯦ ꯃꯆꯥ ꯄꯥꯝꯃꯨꯕꯤ, ꯉꯁꯤ ꯀꯣꯔꯧ ꯅꯨꯃꯤꯠꯇ ꯁꯥꯅꯧ ꯃꯥꯔ ꯈꯣꯡꯒꯨꯜ ꯂꯤꯔꯛꯄꯕꯨ ꯎꯈꯤꯗ꯭ꯔꯦꯀꯣ ꯏꯁꯥꯅꯧ꯫" ꯂꯥꯏ ꯅꯨꯄꯤ ꯊꯤꯕ꯫ ꯀꯥꯡꯖꯩ ꯁꯥꯟꯅꯕ ꯂꯣꯏꯔꯕ ꯃꯇꯨꯡ ꯂꯦꯡꯕꯥꯟ ꯌꯦꯠꯇ ꯀꯥꯡꯖꯩ ꯊꯥꯡꯒꯠꯂꯒ ꯈꯣꯔꯤ ꯐꯥꯕꯅ ꯅꯨꯄꯤ ꯊꯤꯕꯒꯤ ꯏꯁꯩ ꯁꯛꯇꯨꯅ ꯅꯨꯄꯤ ꯊꯤꯔꯛꯄꯗ ꯊꯦꯡꯅꯗ꯭ꯔꯕꯗ ꯐꯤꯔꯨꯛ ꯈꯨꯝꯗꯨꯅ ꯀꯥꯡꯖꯩ ꯄꯥꯏꯔꯤꯕꯤ ꯃꯥꯏꯕꯤ ꯑꯗꯨꯅ ꯆꯩ ꯃꯇꯦꯛ ꯇꯔꯦꯠꯈꯛ ꯄꯥꯏꯗꯨꯅ ꯃꯃꯥꯡꯂꯣꯝꯗ ꯂꯪꯊꯣꯛꯀꯅꯤ꯫ ꯈ꯭ꯋꯥꯏꯗꯒꯤ ꯂꯥꯞꯅ ꯇꯥꯕ ꯆꯩꯒꯤ ꯃꯆꯤꯟ ꯑꯗꯨꯅ ꯇꯥꯕ ꯃꯥꯏꯀꯩꯗ ꯆꯦꯟꯁꯤꯟꯗꯨꯅ ꯀꯥꯡꯖꯩꯅ ꯊꯦꯡꯕ ꯅꯠꯇ꯭ꯔꯒ ꯀꯣꯠꯄ ꯅꯨꯄꯤ ꯂꯩꯁꯥꯕꯤ ꯑꯗꯨ ꯃꯥꯅ ꯊꯤꯕ ꯅꯨꯄꯤ ꯑꯗꯨꯅꯤ ꯍꯥꯏꯅ ꯂꯧꯏ꯫ ꯑꯁꯨꯝꯅ ꯂꯥꯏ ꯅꯨꯄꯤ ꯊꯤ꯫ ꯅꯨꯄꯤ ꯂꯩꯁꯥꯕꯤ ꯑꯗꯨ ꯃꯥꯏꯕꯤ ꯑꯗꯨꯅ ꯃꯈꯨꯠ ꯁꯝꯗꯨꯅ ꯄꯨꯊꯣꯔꯛꯂꯒ ꯂꯩꯁꯤ ꯖꯒꯣꯏ ꯁꯥꯃꯤꯟꯅꯒꯅꯤ꯫ ꯖꯒꯣꯏ ꯍꯩꯇ꯭ꯔꯕꯁꯨ ꯈꯨꯠ ꯊꯥꯡꯒꯠꯄꯗ ꯑꯣꯏꯔꯕꯁꯨ ꯇꯧꯗꯕ ꯌꯥꯗꯦ꯫ ꯖꯒꯣꯏ ꯂꯣꯏꯔꯒ ꯅꯨꯄꯤ ꯑꯗꯨꯒꯤꯗꯃꯛ ꯂꯥꯏꯗꯒꯤ ꯐꯅꯦꯛ ꯑꯃ, ꯏꯟꯅꯐꯤ ꯑꯃ, ꯍꯩꯔꯨꯛ ꯌꯥꯎꯅ ꯄꯤꯒꯅꯤ꯫ ꯂꯥꯏ ꯇꯣꯡꯂꯕ ꯃꯥꯏꯕꯤꯒ ꯁꯣꯛꯅ ꯁꯝꯅꯔꯨꯕꯒꯤꯗꯃꯛ ꯃꯥꯏꯕꯅ ꯅꯨꯄꯤ ꯑꯗꯨ ꯑꯅꯝ ꯑꯊꯧ ꯀꯣꯛꯄꯤꯒꯅꯤ꯫ ꯅꯣꯡꯉꯥꯜꯂꯒ ꯅꯨꯄꯤ ꯑꯗꯨꯒꯤꯗꯃꯛ ꯃꯃꯥ ꯃꯄꯥꯅ ꯍꯩ ꯂꯩ ꯂꯥꯏꯗ ꯀꯠꯀꯅꯤ꯫ ꯃꯔꯝ ꯑꯗꯨꯅ ꯂꯥꯏ ꯅꯨꯄꯤ ꯊꯤꯕ ꯍꯥꯏꯔꯒ ꯂꯥꯏ ꯍꯔꯥꯎꯕ ꯃꯇꯝꯗ ꯃꯥꯏꯕꯤꯅ ꯐꯤꯔꯨꯛ ꯈꯨꯝꯗꯨꯅ ꯀꯥꯡꯖꯩ ꯀꯥꯡꯍꯨ ꯄꯥꯏꯗꯨꯅ ꯂꯩꯁꯥꯕꯤ ꯑꯃꯕꯨ ꯀꯣꯠꯂꯤ꯫ ꯑꯗꯨꯒ ꯃꯥꯏꯕꯤꯅ ꯂꯥꯏꯕꯨꯡꯗ ꯖꯒꯣꯏ ꯁꯥꯃꯤꯟꯅꯩ꯫ ꯃꯁꯤꯕꯨ ꯂꯥꯏ ꯅꯨꯄꯤ ꯊꯤꯕ ꯀꯧꯏ꯫ ꯍꯥꯏꯔꯤꯕ ꯊꯧꯔꯝ ꯑꯁꯤ ꯋꯥꯊꯣꯛ ꯂꯥꯟꯊꯣꯛ ꯌꯥꯝꯕꯗꯒꯤ ꯍꯧꯖꯤꯛ ꯅꯨꯄꯤꯕꯨ ꯀꯥꯡꯖꯩꯅ ꯀꯣꯠꯄꯒꯤ ꯊꯕꯛ ꯑꯁꯤ ꯁꯥꯟꯅꯗ꯭ꯔꯦ꯫ ꯂꯥꯏꯕꯨꯡꯗ ꯃꯥꯏꯕꯤ ꯃꯁꯦꯜ ꯂꯥꯏꯒꯤ ꯊꯧꯔꯝ ꯑꯣꯏꯅ ꯁꯥꯟꯅꯔꯒ ꯂꯣꯏꯁꯤꯜꯂꯦ꯫ ꯑꯗꯨꯒ ꯃꯌꯥꯝ, ꯁꯤꯒꯤ ꯃꯇꯥꯡꯗ ꯑꯩꯅ ꯍꯥꯏꯖꯅꯤꯡꯕꯗꯤ, ꯑꯩꯈꯣꯏꯒꯤ ꯀꯛꯆꯤꯡ ꯍꯔꯥꯎꯕ, ꯀꯛꯆꯤꯡꯗ ꯍꯔꯥꯎꯔꯤꯕ ꯂꯥꯏ ꯍꯔꯥꯎꯔꯤꯕꯁꯤꯗꯗꯤ ꯂꯥꯏ ꯅꯨꯄꯤ ꯊꯤꯕꯒꯤ ꯊꯧꯔꯝ ꯑꯁꯤ ꯌꯥꯎꯗꯦ꯫ ꯑꯗꯨꯒ ꯑꯩꯈꯣꯏꯒꯤ ꯅꯦꯠꯇꯒꯨꯝꯕ ꯍꯪꯕ ꯍꯥꯏꯔꯒꯅ, ꯉꯁꯥꯏ ꯑꯩꯅ ꯄꯥꯊꯣꯛꯆꯈꯤꯕ ꯃꯇꯝꯗ ꯂꯥꯏ ꯍꯔꯥꯎꯕꯗ ꯑꯅꯣꯏꯔꯣꯜꯒꯤ ꯏꯁꯩ ꯁꯛꯏ ꯍꯥꯏꯕꯒꯤ ꯏꯁꯩ ꯃꯇꯦꯛ ꯑꯃꯁꯨ ꯄꯥꯊꯣꯛꯆꯈꯤꯕꯗꯣ, ꯑꯗꯨꯒꯤꯗꯣ ꯂꯥꯏ ꯍꯔꯥꯎꯕꯗ ꯑꯅꯣꯏꯔꯣꯜ ꯏꯁꯩꯁꯦ ꯁꯛꯏ ꯁꯛꯇꯦ, ꯑꯧꯒ꯭ꯔꯤ ꯁꯛꯏ ꯁꯛꯇꯦ, ꯁꯤꯒꯨꯝꯕꯁꯦ ꯑꯗꯨꯝ ꯀꯣꯏꯁꯟ ꯍꯪꯉꯛꯄ ꯌꯥꯎꯏ꯫ ꯑꯗꯨꯒ ꯉꯁꯥꯏꯒꯤ ꯁꯤꯗ ꯂꯥꯏ ꯅꯨꯄꯤ ꯊꯤꯕꯒꯤ ꯊꯧꯔꯝ ꯑꯁꯤ ꯄꯥꯡꯊꯣꯛꯈꯤꯗ꯭ꯔꯦ ꯍꯥꯏꯕꯁꯦ ꯀꯅꯥꯅ ꯄꯥꯡꯊꯣꯛꯍꯟꯈꯤꯗꯕꯅꯣ, ꯀꯔꯝꯕ ꯁꯣꯛꯇꯒꯤ ꯄꯥꯡꯊꯣꯛꯍꯟꯈꯤꯗꯕꯅꯣ ꯍꯥꯏꯕꯗꯨꯁꯨ ꯑꯗꯨꯝ ꯀꯣꯏꯁꯟ ꯑꯣꯏꯅ ꯍꯪꯕ ꯌꯥꯎꯏ꯫ ꯁꯨꯝ ꯍꯥꯏꯗꯤ ꯅꯦꯠ ꯁ꯭ꯂꯦꯠ ꯊꯥꯒꯗꯕ ꯑꯩꯒꯤ ꯃꯔꯨꯞ ꯂꯣꯏ ꯃꯌꯥꯝ ꯑꯃ ꯌꯥꯎꯔꯝꯃꯒꯁꯨ ꯑꯩꯅ ꯁ꯭ꯋꯥꯏ ꯃꯇꯥꯡꯁꯤꯗ ꯁꯨꯃꯥꯏꯅ ꯍꯪꯉꯦ ꯍꯥꯏꯕꯗꯣ ꯈꯤꯇꯪ ꯊꯝꯖꯕꯅꯤ꯫ ꯑꯩꯅ ꯌꯥꯝꯅ ꯈꯪꯉꯦ ꯍꯩꯔꯦ ꯍꯥꯏꯕꯒꯤ ꯊꯝꯖꯕ ꯅꯠꯇꯦ, ꯆꯥꯎꯔꯥꯛꯄ ꯑꯃ ꯃꯌꯥꯝꯗ ꯁꯨꯝ ꯈꯪꯅꯕꯒꯤꯗꯃꯛꯇ ꯍꯥꯏꯇꯥꯔꯦ, ꯈꯪꯃꯤꯟꯅꯅꯕꯒꯤꯗꯃꯛꯇ ꯑꯩꯅ ꯍꯥꯏꯖꯔꯝꯕꯅꯤ, ꯂꯥꯟꯅ ꯂꯧꯕꯤꯔꯣꯏ ꯃꯌꯥꯝ꯫ ꯑꯗꯨꯒ ꯃꯊꯪꯗ ꯂꯩꯔꯤꯁꯤꯅ ꯂꯥꯏꯔꯣꯏ꯫ ꯂꯥꯏ ꯍꯔꯥꯎꯕ ꯂꯣꯏꯕ ꯅꯨꯃꯤꯠꯄꯨ ꯂꯥꯏꯔꯣꯏ ꯅꯨꯃꯤꯠ ꯍꯥꯏꯅ ꯀꯧꯏ꯫ ꯂꯥꯏꯔꯣꯏ ꯅꯨꯃꯤꯠ ꯑꯁꯤꯗ ꯐꯨꯡꯒꯥꯔꯦꯜ ꯖꯒꯣꯏ ꯁꯥꯏ꯫ ꯈꯨꯟꯖꯥꯎ ꯂꯩꯆꯥꯎꯅꯕ ꯁꯥꯕ ꯖꯒꯣꯏ ꯑꯁꯤ ꯂꯥꯏꯔꯣꯏ ꯅꯨꯃꯤꯠꯇ ꯅꯠꯇꯅ ꯑꯇꯩ ꯅꯨꯃꯤꯠꯇ ꯁꯥꯕ ꯌꯥꯗꯦ꯫ ꯍꯔꯥꯎꯔꯤꯕ ꯂꯥꯏ ꯑꯗꯨꯅ ꯁꯥꯒꯩ ꯂꯥꯏ ꯑꯣꯏꯔꯒ ꯁꯥꯒꯩ ꯑꯗꯨꯒꯤ ꯄꯤꯕꯥꯒ ꯄꯤꯕꯥ ꯅꯨꯄꯤꯒꯅ ꯄꯨꯟꯅ ꯁꯥꯒꯅꯤ꯫ ꯈꯨꯟꯒꯤ ꯂꯩꯀꯥꯏꯒꯤ ꯂꯥꯏ ꯑꯣꯏꯔꯒ ꯂꯥꯏ ꯄꯥꯟꯅꯕ ꯅꯠꯇ꯭ꯔꯒ ꯂꯥꯏ ꯁꯦꯂꯨꯡꯕ ꯃꯇꯩ ꯃꯅꯥꯎꯅ ꯁꯥꯒꯅꯤ꯫ ꯂꯥꯏꯔꯣꯏ ꯅꯨꯃꯤꯠ ꯑꯁꯤꯗ ꯂꯥꯏ ꯅꯥꯀꯊꯦꯡꯕ ꯏꯁꯩ ꯁꯛꯂꯒ ꯄꯦꯅꯥ ꯈꯣꯡꯗꯨꯅ ꯃꯥꯏꯕꯤ ꯑꯃꯅ ꯁꯔꯤꯛ ꯈꯤꯡꯂꯒ ꯑꯃꯅ ꯁꯦꯟꯈꯥ ꯄꯥꯏꯗꯨꯅ ꯁꯦꯜ ꯅꯤ, ꯃꯗꯨꯕꯨ ꯂꯥꯏ ꯅꯥꯀꯊꯦꯡꯕ ꯍꯥꯏꯅ ꯀꯧꯏ꯫ ꯃꯁꯤꯗ ꯁꯛꯄ ꯏꯁꯩꯗꯤ ꯂꯩꯇꯦ ꯅꯨꯡꯗꯦ ꯍꯥꯏꯒꯅꯨ, ꯇꯔꯦꯠ ꯁꯦꯟꯖꯥꯅꯨꯡꯗꯒꯤ ꯁꯦ ꯁꯦ ꯂꯥꯟꯊꯣꯛꯎ, ꯏꯃꯣꯝ ꯄꯣꯝꯗꯕꯁꯨ ꯄꯣꯝꯍꯟꯒꯦ꯫ ꯂꯥꯏꯕꯧꯒꯤ ꯃꯃꯥꯡꯗ ꯍꯥꯏꯔꯤꯕ ꯊꯧꯔꯝ ꯑꯅꯤ ꯑꯁꯤ ꯄꯥꯡꯊꯣꯛꯏ꯫ ꯃꯊꯪ ꯂꯥꯏꯕꯧ ꯂꯣꯏꯔꯒ ꯋꯥꯀꯣꯜ ꯊꯥꯕꯒꯤ ꯏꯁꯩ ꯁꯛꯀꯅꯤ꯫ ꯂꯥꯏꯔꯣꯏ ꯅꯨꯃꯤꯠꯇ ꯁꯛꯄ ꯋꯥꯀꯣꯜꯗꯤ ꯏꯁꯩ ꯄꯨꯝꯅꯃꯛ ꯃꯥꯟꯅꯔꯒ ꯋꯥꯀꯣꯜꯅ ꯐꯥꯁꯦ ꯂꯤꯐꯥꯁꯦ ꯍꯥꯏꯕꯒꯤ ꯃꯍꯨꯠꯇ ꯋꯥꯀꯣꯜꯅ ꯊꯥꯁꯦ ꯂꯤꯊꯥꯁꯦ ꯍꯥꯏꯒꯅꯤ꯫ ꯑꯗꯨꯒ ꯋꯥꯀꯣꯜ ꯀꯅꯣꯏ ꯅꯣꯏ ꯍꯥꯏꯕꯒꯤ ꯃꯍꯨꯠ ꯋꯥꯀꯣꯜ ꯇꯅꯣꯏ ꯅꯣꯏ ꯍꯥꯏꯒꯅꯤ꯫ ꯇꯥꯡꯈꯨꯜ ꯍꯨꯏꯇꯣꯛ ꯄꯥꯈꯪ ꯑꯃꯁꯨꯡ ꯇꯥꯡꯈꯨꯜ ꯁꯔꯝ ꯅꯨꯔꯥꯕꯤ ꯁꯥꯕ ꯄꯥꯝ ꯌꯥꯟꯕ ꯁꯥꯟꯅꯒꯅꯤ꯫ ꯃꯊꯪ ꯃꯊꯪ ꯑꯣꯏꯅ ꯑꯧꯒ꯭ꯔꯤ, ꯍꯪꯒꯦꯜ, ꯈꯦꯟꯆꯣ, ꯄꯥꯎꯁꯥ ꯏꯁꯩ ꯁꯛꯂꯒ ꯍꯤꯌꯥꯟꯂꯣꯟ ꯁꯛꯀꯅꯤ, ꯑꯗꯨꯒ ꯂꯥꯏ ꯂꯣꯏꯁꯤꯟꯒꯅꯤ, ꯀꯣꯟꯌꯥꯏ ꯊꯥꯒꯅꯤ꯫ ꯂꯥꯏ ꯅꯣꯡꯒꯥꯈ꯭ꯔꯕꯗ ꯃꯥꯏꯕ ꯃꯥꯏꯕꯤꯅ ꯐꯝꯗꯦꯡꯂꯤꯕ ꯂꯥꯏꯒꯤ ꯃꯐꯤ ꯃꯔꯣꯜ ꯂꯧꯊꯣꯛꯇꯨꯅ ꯂꯥꯏꯒꯤ ꯃꯄꯣꯠ ꯃꯆꯩ ꯂꯣꯏꯁꯤꯟ ꯈꯣꯝꯖꯤꯟꯗꯨꯅ ꯃꯐꯝ ꯆꯥꯅ ꯊꯝꯒꯅꯤ, ꯂꯩꯍꯨꯟ ꯇꯝꯒꯅꯤ꯫ ꯃꯁꯤꯕꯨ ꯂꯥꯏ ꯇꯦꯊꯕ ꯀꯧꯏ꯫ ꯃꯁꯤꯗ ꯍꯩꯔꯝ ꯂꯩꯔꯝ, ꯀꯕꯣꯛ ꯌꯥꯝ, ꯆꯦꯡ, ꯂꯥꯡꯊ꯭ꯔꯩ, ꯍꯩꯕꯤ ꯃꯅꯥꯅꯆꯤꯡꯕꯒꯤ ꯁꯤꯡꯖꯨꯅ ꯁꯔꯣꯏ ꯈꯥꯡꯒꯅꯤ꯫ ꯂꯥꯏ ꯍꯔꯥꯎꯔꯤꯉꯩꯗ ꯂꯥꯛꯈꯤꯕ ꯇꯤꯟꯃꯨ ꯂꯥꯏꯃꯨ ꯐꯠꯇꯕ ꯇꯥꯟꯊꯣꯛꯀꯅꯤ꯫ ꯃꯁꯤꯗꯒꯤ ꯅꯨꯃꯤꯠ 5ꯅꯤ ꯂꯥꯏ ꯊꯣꯡ ꯊꯤꯡꯗꯨꯅ ꯊꯝꯒꯅꯤ꯫ ꯅꯨꯃꯤꯠ 5ꯅꯤ ꯑꯁꯤ ꯂꯥꯏꯅ ꯑꯃꯨꯛ ꯍꯔꯥꯎꯕꯒꯤꯅꯤ꯫ ꯃꯁꯤꯅ ꯂꯥꯏ ꯍꯔꯥꯎꯕꯒꯤ ꯊꯕꯛ ꯂꯣꯏꯔꯦ꯫ ꯂꯥꯏ ꯍꯔꯥꯎꯕ ꯂꯣꯏꯔꯕ ꯃꯇꯨꯡ ꯅꯣꯡꯉꯥꯟꯕꯗ ꯃꯈꯜ ꯃꯈꯥꯒꯤ ꯁꯥꯟꯅꯕ, ꯂꯝꯖꯦꯜ, ꯃꯨꯛꯅꯥ, ꯅꯨꯡ ꯂꯪꯕ, ꯊꯧꯔꯤ ꯆꯤꯡꯅꯕꯅꯆꯤꯡꯕ ꯄꯥꯡꯊꯣꯛꯏ꯫ ꯂꯥꯏ ꯍꯔꯥꯎꯕꯒꯤ ꯅꯨꯡꯒꯤ ꯋꯥꯔꯣꯜ ꯁꯤꯅ ꯂꯥꯁ ꯑꯣꯏꯗꯣꯏꯅꯤꯀꯣ꯫ ꯂꯥꯏ ꯍꯔꯥꯎꯕ ꯍꯥꯏꯕꯁꯤ ꯃꯩꯇꯩꯒꯤ ꯂꯩꯁꯦꯝꯂꯣꯟꯒꯤ ꯋꯥꯔꯤꯕꯨ ꯈꯪꯍꯟꯗꯨꯅ ꯂꯥꯏꯅꯤꯡ ꯂꯝꯕꯤꯒꯤ ꯑꯋꯥꯡꯕ ꯃꯁꯛꯄꯨ ꯎꯠꯂꯤꯕ ꯂꯥꯏꯅꯤꯡꯒ ꯃꯔꯤ ꯂꯩꯅꯅ ꯄꯥꯡꯊꯣꯛꯄ ꯀꯨꯝꯃꯩꯅꯤ꯫ ꯂꯥꯏ ꯍꯔꯥꯎꯕꯒꯤ ꯊꯧꯔꯝ ꯄꯔꯦꯡꯒꯤ ꯑꯍꯥꯟꯕ ꯅꯣꯡꯃꯒꯤ ꯑꯃꯁꯨꯡ ꯑꯔꯣꯏꯕ ꯐꯥꯎꯕꯗ ꯄꯥꯡꯊꯣꯛꯂꯤꯕ ꯊꯧꯔꯝꯁꯤꯡꯗ ꯅꯨꯡꯒꯤ ꯋꯥꯔꯣꯜ ꯌꯥꯎꯔꯤ꯫ ꯂꯥꯏ ꯍꯔꯥꯎꯕꯒꯤ ꯑꯍꯥꯟꯕ ꯊꯧꯔꯝ ꯂꯥꯏ ꯏꯀꯧꯕ ꯑꯁꯤꯗ ꯎꯠꯂꯤꯕꯁꯤ ꯂꯩꯁꯦꯝꯕꯒꯤ ꯃꯁꯛ ꯑꯗꯨ ꯎꯠꯄꯅꯤ꯫ ꯈꯌꯣꯝ ꯂꯥꯛꯄꯅ ꯏꯀꯧꯕꯒꯤ ꯑꯍꯥꯟꯕ ꯊꯕꯛꯅꯤ꯫ ꯈꯌꯣꯝꯗ ꯂꯥꯔꯣꯜ ꯑꯍꯨꯝꯅ ꯆꯦꯡ ꯌꯦꯔꯨꯝꯕꯨ ꯌꯣꯝꯂꯤꯕ ꯑꯁꯤ ꯒꯨꯔꯨꯒꯤ ꯑꯀꯣꯏꯕꯗ ꯃꯁꯤꯡ ꯂꯥꯛꯉꯝꯗꯅ ꯇꯥꯏꯕꯪꯄꯥꯟꯅ ꯀꯣꯏꯗꯨꯅ ꯂꯩꯔꯤ ꯑꯃꯗꯤ ꯂꯥꯔꯣꯜ ꯑꯍꯨꯝ ꯑꯁꯤ ꯃꯩ, ꯏꯁꯤꯡ, ꯅꯨꯡꯁꯤꯠ ꯑꯍꯨꯝꯅ ꯌꯣꯝꯗꯨꯅ ꯊꯝꯕ ꯑꯗꯨ ꯎꯠꯄꯅꯤ꯫ ꯁꯅꯥ ꯂꯨꯄꯥ ꯀꯣꯟꯌꯥꯏ ꯑꯅꯤꯅ ꯌꯦꯔꯨꯝꯗ ꯍꯥꯞꯇꯨꯅ ꯒꯨꯔꯨꯒꯤ ꯃꯁꯥꯗ ꯒꯨꯔꯨ ꯂꯩꯃꯔꯦꯜ ꯑꯅꯤ ꯄꯨꯟꯅ ꯂꯩ ꯇꯥꯛꯄꯅꯤ, ꯑꯗꯨꯒ ꯂꯥꯡꯊ꯭ꯔꯩ ꯃꯇꯣꯜ ꯑꯍꯨꯝ ꯊꯦꯠꯄꯅ ꯒꯨꯔꯨꯒꯤ ꯃꯁꯥꯗ ꯂꯩꯁꯦꯝꯕ, ꯂꯩꯉꯥꯛꯄ, ꯂꯩꯇꯥꯛꯄ ꯍꯥꯏꯔꯤꯕ ꯒꯨꯟ ꯑꯍꯨꯝ ꯄꯨꯟꯅ ꯂꯩ ꯇꯥꯛꯄꯅꯤ꯫ ꯒꯨꯔꯨꯒꯤ ꯃꯁꯥꯗ ꯖꯒꯠ ꯑꯍꯨꯝꯃꯛ ꯄꯨꯟꯅ ꯂꯩ ꯇꯥꯛꯄꯅꯤ꯫ ꯒꯨꯔꯨꯅ ꯖꯒꯠ ꯄꯨꯝꯅꯃꯛꯄꯨ ꯌꯣꯛꯄꯤꯕꯁꯨ ꯈꯪꯍꯜꯂꯤ꯫ ꯏꯁꯤꯡꯗꯒꯤ ꯂꯥꯏ ꯏꯀꯧꯕ ꯑꯁꯤꯅ ꯇꯥꯏꯕꯪ ꯄꯥꯟꯕ ꯁꯦꯝꯗ꯭ꯔꯤꯉꯩ ꯏꯁꯤꯡ ꯇꯔꯪꯗ ꯂꯥꯏꯅ ꯂꯩꯔꯝꯃꯤ, ꯇꯥꯏꯕꯪ ꯄꯥꯟꯕ ꯁꯦꯝꯂꯕ ꯃꯇꯨꯡ ꯀꯪꯐꯥꯜꯗ ꯀꯥꯈꯠꯂꯛꯄ ꯑꯗꯨ ꯎꯠꯄꯅꯤ꯫ ꯅꯨꯃꯤꯠ ꯈꯨꯗꯤꯡꯒꯤ ꯊꯧꯔꯝꯗ ꯃꯥꯏꯕꯤꯅ ꯍꯥꯟꯅ ꯖꯒꯣꯏ ꯁꯥꯔꯤꯕ ꯑꯁꯤ ꯅꯣꯡꯊꯥꯡ ꯂꯩꯃꯅ ꯏꯍꯥꯟ ꯍꯥꯟꯅ ꯂꯩꯁꯦꯝꯕꯗ ꯁꯥꯈꯤꯕ ꯖꯒꯣꯏ ꯑꯗꯨ ꯎꯠꯄꯅꯤ꯫ ꯂꯩꯕꯧꯂꯥ ꯊꯥꯔꯤꯕ ꯑꯗꯨꯅ ꯏꯁꯤꯡ ꯇꯔꯪ ꯑꯣꯏꯔꯤꯉꯩ ꯃꯇꯝꯗ ꯒꯨꯔꯨꯅ ꯃꯇꯧ ꯀꯔꯝꯅ ꯂꯩꯔꯝꯕꯒꯦ ꯍꯥꯏꯕꯗꯨ ꯎꯠꯄꯅꯤ꯫ ꯃꯥꯏꯕꯤꯅ ꯆꯦꯡꯈꯣꯡ ꯃꯔꯤꯒꯤ ꯃꯔꯛꯇ ꯀꯥꯔꯟ ꯀꯥꯔꯟ ꯆꯠꯇꯨꯅ ꯁꯥꯟꯅꯕꯅ ꯂꯩꯁꯦꯝꯉꯩꯒꯤ ꯃꯇꯝꯗ ꯃꯤꯔꯥꯡꯒꯨꯝꯅ ꯄꯥꯐꯜ ꯁꯦꯝꯈꯤꯕ ꯑꯗꯨ ꯎꯠꯄꯅꯤ꯫ ꯃꯥꯏꯕꯤꯅ ꯂꯥꯏꯕꯧ ꯖꯒꯣꯏ ꯁꯥꯗꯨꯅ ꯒꯨꯔꯨꯅ ꯖꯤꯕ ꯁꯦꯝꯈꯤꯕꯒꯤ ꯊꯕꯛ ꯑꯗꯨ ꯎꯠꯄꯗ ꯅꯠꯇꯅ ꯇꯥꯏꯕꯪ ꯃꯤ ꯁꯦꯝꯈꯤꯕ, ꯑꯉꯥꯡꯅ ꯇꯥꯏꯕꯪ ꯈꯣꯡꯗꯥꯕ, ꯌꯨꯝ ꯁꯥꯕ, ꯄꯥꯝ ꯌꯥꯟꯗꯨꯅ ꯂꯁꯤꯡ ꯊꯥꯔꯒ ꯐꯤ ꯁꯥꯗꯨꯅ ꯂꯥꯏꯗ ꯐꯤ ꯀꯠꯄ ꯐꯥꯎꯕꯒꯤ ꯊꯕꯛ ꯑꯗꯨ ꯖꯒꯣꯏ ꯈꯨꯊꯦꯛꯀ ꯂꯣꯏꯅꯅ ꯑꯅꯣꯏꯔꯣꯜ ꯁꯛꯄꯅ ꯎꯠꯂꯤ꯫ ꯂꯥꯏ ꯍꯔꯥꯎꯕꯗ ꯀꯔꯤꯁꯨ ꯂꯩꯇ꯭ꯔꯤꯉꯩ ꯒꯨꯔꯨꯅ ꯃꯥꯂꯦꯝ ꯁꯦꯝꯂꯛꯄꯗꯒꯤꯅ ꯇꯥꯏꯕꯪ ꯁꯦꯝꯂꯛꯄ, ꯇꯥꯏꯕꯪ ꯃꯤ ꯁꯦꯝꯂꯛꯄ, ꯇꯥꯏꯕꯪ ꯃꯤꯅ ꯌꯨꯝ ꯀꯩ ꯁꯥꯗꯨꯅ ꯈꯨꯟꯗꯥ ꯂꯩꯇꯥꯔꯛꯈꯤꯕꯒꯤ ꯃꯁꯛꯁꯤꯡ ꯖꯒꯣꯏ ꯏꯁꯩꯅ ꯎꯠꯄꯅꯤ꯫ ꯁꯤꯗ ꯂꯣꯏꯔꯦ ꯃꯌꯥꯝ꯫ ꯑꯗꯨꯒ ꯁꯤꯒꯤꯁꯤꯗꯒꯤ ꯍꯪꯕꯁꯤꯗꯤ ꯃꯌꯥꯝ ꯑꯃ ꯌꯥꯎꯈ꯭ꯔꯦꯀꯣ, ꯍꯥꯏꯕꯗꯤ ꯍꯪꯕ ꯌꯥꯕ ꯃꯅꯨꯡꯒꯤꯁꯦ ꯑꯩꯅ ꯑꯗꯨꯝ ꯉꯁꯥꯏ ꯄꯥꯊꯣꯛꯆꯈꯤꯕ ꯃꯇꯝꯗꯁꯨ ꯀꯔꯤꯒꯨꯝꯕ ꯅꯦꯠ ꯊꯥꯒꯗꯕ ꯁꯥꯇ꯭ꯔ ꯁꯥꯇ꯭ꯔꯤ, ꯑꯗꯨꯗꯒꯤ ꯁ꯭ꯂꯦꯠ ꯊꯥꯒꯗꯕ ꯁꯥꯇ꯭ꯔ ꯁꯥꯇ꯭ꯔꯤ, ꯑꯗꯨꯒ ꯀ꯭ꯋꯦꯠ ꯊꯥꯒꯗꯕ ꯁꯥꯇ꯭ꯔ ꯁꯥꯇ꯭ꯔꯤꯁꯤꯡꯒꯤ ꯑꯣꯏꯅꯁꯨ ꯑꯩꯅ ꯉꯁꯥꯏ ꯄꯥꯊꯣꯛꯈꯤꯕꯗꯨꯗꯒꯤ ꯑꯗꯨꯝ ꯀꯔꯤ ꯀꯔꯤ ꯍꯪꯕ ꯌꯥꯕꯒꯦ ꯍꯥꯏꯕꯁꯦ ꯑꯩꯈꯣꯏꯅ ꯑꯗꯨꯝ ꯆꯨꯁ ꯗ ꯀꯔꯦꯛꯇ ꯍꯪꯉꯛꯀꯗꯕꯅꯤꯅ ꯑꯗꯨꯒꯤ ꯑꯟꯁꯔ ꯃꯆꯥ ꯃꯆꯥ, ꯀꯣꯏꯁꯟ ꯃꯆꯥ ꯃꯆꯥ ꯁꯦꯝꯃꯒ ꯑꯗꯨꯝ ꯁꯦꯝꯗꯣꯛꯄꯤꯕ ꯌꯥꯏ꯫ ꯑꯗꯨꯒ ꯑꯩ ꯃꯈꯥ ꯇꯥꯅ ꯁꯤꯒꯨꯝꯕꯁꯤꯁꯨ ꯃꯊꯪ ꯃꯊꯪ ꯄꯥꯊꯣꯛꯆꯅꯕ ꯍꯣꯠꯅꯖꯔꯛꯀꯦ꯫ ꯑꯗꯨꯒ ꯃꯌꯥꯝꯗ ꯑꯩꯅ ꯁꯨꯝ ꯈꯪꯗꯕꯒꯤ ꯍꯪꯖꯕ ꯑꯣꯏꯗꯣꯏꯅꯤꯀꯣ, ꯂꯥꯟꯅ ꯂꯧꯕꯤꯔꯣꯏ꯫ ꯑꯩꯈꯣꯏꯒꯤ ꯂꯥꯏ ꯍꯔꯥꯎꯕꯁꯤꯗ ꯑꯩꯈꯣꯏꯒꯤ ꯁꯤꯗꯗꯤ ꯂꯥꯏ ꯍꯔꯥꯎꯕ ꯂꯥꯏꯔꯣꯏ ꯅꯨꯃꯤꯠꯀꯤ ꯅꯣꯡꯉꯥꯟꯕꯗ ꯃꯨꯛꯅꯥ ꯂꯝꯖꯦꯜ ꯇꯧꯔꯒ ꯂꯥꯏ ꯂꯣꯏꯁꯤꯜꯂꯦꯕꯀꯣ꯫ ꯑꯗꯣ ꯉꯁꯥꯏ ꯁꯤꯒꯤꯁꯤꯗꯗꯤ ꯑꯩꯈꯣꯏꯒꯤ ꯅꯨꯡ ꯂꯪꯕ, ꯊꯧꯔꯤ ꯆꯤꯡꯕꯤꯅꯆꯤꯡꯕ ꯄꯥꯡꯊꯣꯛꯑꯦꯗ ꯍꯥꯏꯈꯤꯕꯅꯤꯅ, ꯁꯤꯒꯤ ꯊꯧꯔꯝꯁꯦ ꯍꯧꯖꯤꯛ ꯄꯥꯛꯇꯛꯅꯅ ꯄꯥꯡꯊꯣꯛꯇ꯭ꯔꯕ꯭ꯔꯥ, ꯃꯨꯛꯅꯥ ꯂꯝꯖꯦꯜ ꯁꯥꯟꯅꯔꯒ ꯑꯗꯨꯝ ꯂꯣꯏꯁꯤꯜꯂꯕ꯭ꯔꯥ? ꯑꯗꯨꯒ ꯑꯩꯈꯣꯏꯒꯤꯗꯗꯤ ꯅꯨꯡ ꯂꯪꯕꯤ ꯇꯧꯔꯤ, ꯊꯧꯔꯤ ꯆꯤꯡꯕꯤ ꯇꯧꯔꯤ, ꯅꯠꯇ꯭ꯔꯒ ꯑꯗꯨꯒꯤ ꯁꯥꯟꯅ ꯈꯣꯠꯅꯕꯗꯣ ꯇꯧꯔꯤ ꯍꯥꯏꯕꯗꯣ, ꯑꯗꯨ ꯂꯩꯔꯒꯗꯤ ꯃꯌꯥꯝ ꯍꯥꯏꯕꯤꯔꯝꯃꯣ꯫ ꯑꯗꯨꯒ ꯑꯗꯨꯝ ꯂꯥꯏ ꯂꯥꯏꯒꯤ ꯃꯇꯨꯡ ꯏꯟꯅ ꯍꯥꯏꯖꯕ ꯇꯥꯔꯦ꯫ ꯑꯩꯈꯣꯏꯒꯤ ꯌꯨꯕꯤ ꯂꯥꯛꯄꯤ ꯁꯥꯟꯅꯕ, ꯀꯥꯡꯖꯩ ꯁꯥꯟꯅꯕ ꯂꯥꯏꯁꯨ ꯑꯗꯨꯝ ꯂꯩ꯫ ꯑꯗꯣ ꯀꯔꯤ ꯀꯔꯤ ꯑꯗꯣꯝ ꯑꯗꯣꯝꯒꯤ ꯂꯥꯏ ꯍꯔꯥꯎꯕꯨꯡ, ꯍꯔꯥꯎꯐꯝꯗ ꯇꯧꯕꯒꯦ ꯍꯥꯏꯕꯗꯨꯁꯨ ꯀꯃꯦꯟꯗ ꯊꯝꯕꯤꯔꯝꯃꯣ꯫ ꯑꯗꯨꯒ ꯂꯥꯏ ꯍꯔꯥꯎꯕꯒꯤ ꯅꯣꯡꯉꯥꯟꯕꯗ ꯃꯨꯛꯅꯥ ꯂꯝꯖꯦꯜ ꯇꯧꯕꯅꯤꯅ ꯑꯗꯨꯒꯤ ꯚꯤꯗꯤꯑꯣ ꯑꯃꯁꯨ ꯃꯈꯥ ꯇꯥꯅ ꯁꯦꯝꯖꯔꯛꯀꯦ꯫ ꯃꯌꯥꯝ ꯉꯥꯏꯕꯤꯔꯝꯃꯣ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯃꯌꯥꯝꯅ ꯑꯩꯅ ꯉꯥꯡꯈꯤꯕ ꯈꯔꯁꯤꯗ ꯁꯣꯏꯈꯤꯕ ꯂꯥꯟꯈꯤꯕ ꯌꯥꯎꯔꯒꯁꯨ ꯉꯥꯛꯄꯤꯒꯅꯤ꯫ ꯃꯊꯪꯒꯤ ꯚꯤꯗꯤꯑꯣꯗ ꯃꯌꯥꯝ ꯄꯨꯟꯅ ꯑꯃꯨꯛ ꯊꯦꯡꯅꯃꯤꯟꯅꯔꯁꯦ꯫ ꯕꯥꯏ꯫